ꯑꯩꯈꯣꯏ ꯌꯣꯡꯆꯥꯛ ꯁꯤꯡꯖꯨ ꯇꯧꯖꯒꯦ ꯇꯧꯔꯤ ꯃꯌꯥꯝ ꯁꯤ ꯌꯣꯡꯆꯥꯛ ꯁꯤꯗ ꯂꯩꯔꯦ ꯌꯣꯡꯆꯥꯛ ꯀꯩꯅꯣ ꯀꯣꯕꯤ ꯐꯗꯤꯒꯣꯝ ꯐꯗꯤꯒꯣꯝ ꯁꯤꯅ ꯍꯪꯒꯥꯝ ꯃꯄꯥꯟ ꯍꯪꯒꯥꯝ ꯃꯇꯣꯟꯗꯣ ꯑꯗꯨꯒꯤ ꯁꯤ ꯇꯣꯅꯤꯀꯣ ꯁꯤ ꯁꯤꯡꯖꯨ ꯇꯧꯗꯣꯏꯃꯦ ꯑꯩꯈꯣꯏ ꯉꯁꯤ ꯁꯤ ꯌꯣꯡꯆꯥꯛꯁꯦ ꯈꯦꯠꯄ ꯍꯧꯔꯦ ꯌꯣꯡꯆꯥꯛꯁꯦ ꯈꯦꯠꯂꯒ ꯍꯥꯞꯇꯣꯏꯃꯦ ꯁꯤꯡꯖꯨꯁꯤꯗ ꯁꯣꯏꯔꯒ ꯑꯩꯈꯣꯏ ꯌꯣꯡꯆꯥꯛ ꯈꯦꯠꯅꯕꯩꯗꯣ ꯇꯦꯛꯈ꯭ꯔꯦ ꯆꯥꯃꯁꯅ ꯁꯨꯝ ꯈꯣꯠꯂꯦ ꯆꯥꯃꯁꯅ ꯈꯦꯠꯂꯦ ꯍꯟꯗꯛ ꯆꯍꯤꯒꯤ ꯐꯥꯔꯁ ꯌꯣꯡꯆꯥꯛ ꯑꯍꯥꯟꯕ ꯌꯣꯡꯆꯥꯛ ꯆꯥꯕꯅꯦ ꯌꯣꯡꯆꯥꯛ ꯃꯄꯥꯟ ꯁꯤꯡꯖꯨ ꯆꯥꯈ꯭ꯔꯦ ꯌꯣꯡꯆꯥꯛꯁꯦ ꯑꯃꯨꯛ ꯁꯤꯡꯖꯨ ꯆꯥꯒꯦ ꯇꯧꯕꯅꯦ ꯉꯁꯤ ꯃꯌꯥꯝꯗꯁꯨ ꯂꯣꯏꯔꯒ ꯎꯠꯆꯔꯛꯀꯦ ꯀꯔꯤ ꯀꯔꯤ ꯍꯥꯞꯄꯤ ꯍꯥꯏꯕꯗꯣ ꯑꯗꯨꯁꯨ ꯑꯗꯨꯝ ꯎꯠꯆꯔꯛꯀꯦ ꯌꯣꯡꯆꯥꯛꯁꯦ ꯑꯩꯈꯣꯏ ꯄꯥꯝꯕꯤꯒꯤꯅꯦ ꯌꯥꯝꯅ ꯅꯧꯔꯤꯕꯅꯤꯅ ꯌꯥꯝꯅ ꯍꯦꯛꯂꯛꯇ꯭ꯔꯦ ꯌꯣꯡꯆꯥꯛ ꯈꯦꯠꯄ ꯂꯣꯏꯔꯦ ꯈꯦꯠꯄ ꯑꯍꯥꯟꯕꯗ ꯁꯤꯗꯤ ꯍꯥꯟꯅ ꯑꯩꯅ ꯈꯦꯠꯆꯈ꯭ꯔꯦ ꯑꯗꯨ ꯈꯦꯠꯄ ꯂꯧꯗ꯭ꯔꯦ ꯁꯤ ꯌꯣꯡꯆꯥꯛ ꯈꯦꯠꯄ ꯂꯣꯏꯔꯦ ꯁꯤ ꯃꯄꯥꯟꯁꯦ ꯑꯩ ꯀꯛꯊꯠꯆꯔꯦ ꯌꯣꯡꯆꯥꯛꯁꯦ ꯏꯅꯧ ꯅꯧꯔꯤ ꯀꯠꯊꯠꯂꯒ ꯁꯣꯏꯔꯦ ꯉꯥꯁꯦꯝ ꯊꯥꯡꯁꯦ ꯈꯨꯠ ꯂꯦꯡꯒꯗ꯭ꯔꯥ ꯑꯩꯒꯤꯁꯦ ꯑꯩꯈꯣꯏ ꯑꯉꯥꯡ ꯑꯣꯏꯔꯤꯉꯩꯒꯤ ꯉꯥꯁꯦꯝ ꯊꯥꯡꯅꯦ ꯏꯄꯥ ꯄꯥꯁꯜꯂꯦꯕ ꯌꯥꯝꯅꯗꯤ ꯊꯧꯔꯤ ꯁꯨꯃꯥꯏꯅ ꯁꯣꯏꯔꯦ ꯀꯨꯞꯅ ꯁꯤꯡꯖꯨꯗ ꯍꯥꯞꯄꯁꯦ ꯃꯅꯝ ꯅꯨꯡꯁꯤꯅ ꯍꯥꯎꯕꯅꯦ ꯑꯗꯨꯗꯒꯤ ꯃꯄꯥꯟꯁꯨ ꯍꯥꯎꯔꯤ ꯃꯔꯨꯝ ꯆꯪꯉꯒ ꯏꯔꯣꯟꯕꯁꯨ ꯍꯥꯎꯔꯤ ꯁꯤ ꯂꯣꯏꯅ ꯑꯃꯨꯛꯇ ꯍꯥꯞꯆꯜꯂꯦ ꯑꯩ ꯇꯣꯅꯤꯀꯣꯛꯅꯦ ꯑꯋꯥ ꯐꯗꯤꯒꯣꯝ ꯍꯪꯒꯥꯝ ꯃꯇꯣꯟ ꯂꯣꯏꯅ ꯍꯥꯞꯄꯒ ꯑꯃꯨꯛꯇ ꯄꯥꯏꯁꯤꯜꯂꯒ ꯁꯣꯏꯔꯒꯦ ꯇꯧꯔꯕꯅꯦ ꯂꯣꯏꯅ ꯌꯥꯎꯔꯦ ꯁꯤꯗꯩꯁꯤꯗ ꯇꯣꯅꯤꯀꯣꯛꯀꯤ ꯃꯀꯣꯛ ꯍꯥꯞꯄꯤꯁꯦ ꯇꯣꯅꯤꯀꯣꯛ ꯃꯀꯣꯛꯁꯤꯅꯅꯦ ꯃꯅꯝ ꯅꯨꯡꯁꯤꯕ ꯍꯦꯜꯂꯦꯕ ꯍꯣꯔꯦꯟ ꯑꯃꯃꯝ ꯁꯤꯡꯖꯨꯗ ꯇꯣꯅꯤꯀꯣꯛ ꯃꯀꯣꯛ ꯍꯥꯞꯇꯕ ꯂꯩ ꯑꯩꯗꯤ ꯃꯅꯝ ꯅꯨꯡꯁꯤ ꯍꯥꯏꯅ ꯃꯀꯣꯛꯁꯦ ꯁꯨꯝ ꯍꯥꯞꯆꯜꯂꯦ ꯀꯨꯞꯅ ꯁꯣꯏꯔꯒ
ꯂꯣꯏꯁꯤꯟꯖꯔꯦ ꯁꯦ कोबीसे सोयरगा लोसनजरे सोयबा ओरेन कनो तौरगा सिंजुसे कनो मचन हापगा मेला कांदा हाय उच्चरगे लोसनजरे योंगचाक सिदा यावरे सी टोनिको सिदा लेरे योंगचाक से सिंजुदा हापगदबो तुंगा दुएगी मुरी खतंगसु हापजरे तुंगाने मोरोकने लोइना हापगा मुक्ता पुन्ना सिदै सिदा सुजले सी चल्ले लोइना हापमने सिदै सिदा थुमदगी करिदगी लोइना हापबने से हुजिक तो फारने the video solution jarage. Bye bye.